ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯑꯞꯗꯦꯠ ꯑꯃ ꯑꯅꯤꯈꯛꯇꯪ ꯃꯌꯥꯝꯗ ꯊꯝꯖꯔꯝꯒꯦ꯫ ꯖꯨꯃꯥ ꯅꯨꯃꯤꯠꯅꯤ ꯉꯁꯤꯗꯤ, ꯑꯗꯨꯅ ꯌꯥꯝꯅ ꯁꯥꯡꯍꯜꯂꯦ ꯀꯥꯟꯗꯦ, ꯕꯁ ꯑꯣꯟꯂꯤ 5 ꯃꯤꯅꯤꯠꯀꯨꯝꯕ ꯑꯣꯏꯅꯤ ꯄꯥꯎꯁꯦ, ꯏꯝꯄꯣꯔꯇꯦꯟ ꯑꯣꯏꯕ ꯄꯥꯎ ꯃꯈꯩꯗꯣ꯫ ꯆꯥꯏꯅꯥꯅ ꯏꯔꯥꯟꯗ ꯈꯨꯠꯁꯨ ꯈꯨꯠꯂꯥꯏ ꯄꯤꯕꯒꯤ ꯋꯥꯗꯣ ꯀꯥꯕꯛ ꯑꯃ ꯀꯟꯐꯥꯔꯝ ꯑꯣꯏꯔꯦ꯫ ꯏꯌꯥꯔ ꯗꯤꯐꯦꯟꯁ ꯑꯃꯁꯨꯡ ꯍꯧꯖꯤꯛꯀꯤ J-10C ꯍꯥꯏꯔꯤꯗꯣ, ꯑꯁꯤ ꯄꯤꯕꯒꯤ ꯋꯥꯁꯤ ꯀꯥꯕꯛ ꯑꯃ ꯑꯇꯩ ꯑꯇꯩ ꯃꯤꯗꯤꯌꯥꯗꯒꯤꯁꯨ, ꯑꯇꯩ ꯑꯇꯩ ꯄꯥꯎꯗꯒꯤꯁꯨ ꯊꯥꯎꯒ ꯁꯤꯟꯅꯕꯩ ꯋꯥꯅꯤ꯫ ꯍꯧꯖꯤꯛꯀꯤ ꯈꯨꯠꯁꯨ ꯈꯨꯠꯂꯥꯏꯁꯦ ꯏꯔꯥꯟꯒꯤ ꯇꯔꯞꯇꯒꯤ ꯊꯥꯎ ꯄꯤꯔꯒ ꯆꯥꯏꯅꯥꯅ ꯈꯨꯠꯁꯨ ꯈꯨꯠꯂꯥꯏ ꯄꯤꯕ, ꯑꯁꯤꯃ ꯂꯩꯔꯦ ꯑꯦꯛ ꯅꯝꯕꯔꯗ꯫ ꯗꯨꯏ ꯅꯝꯕꯔꯗꯅꯕꯨ ꯏꯔꯥꯟ ꯑꯃꯁꯨꯡ ꯑꯃꯦꯔꯤꯀꯥꯒꯤ, ꯑꯃꯦꯔꯤꯀꯥꯁꯤꯅ ꯌꯥꯝ ꯀꯟꯅ ꯇꯛꯆꯜꯂꯛꯄ ꯑꯃ ꯇꯧꯔꯦ꯫ ꯇꯛꯆꯜꯂꯛꯄ ꯍꯥꯏꯕꯗꯤ ꯂꯥꯟꯁꯤ ꯂꯦꯞꯄꯒꯤꯗꯃꯛꯇ, ꯏꯔꯥꯟꯒꯤ ꯅ꯭ꯌꯨꯀ꯭ꯂꯤꯌꯔ ꯁꯥꯏꯠꯁꯤꯗ ꯆꯠꯂꯒ ꯆꯦꯛ ꯇꯧꯕꯩꯗꯃꯛꯇ ꯃꯈꯣꯏꯁꯤ ꯌꯥꯝ ꯁꯥꯊꯤꯅ ꯏꯖꯔꯥꯌꯦꯜꯒꯤ ꯄ꯭ꯔꯦꯁꯔꯗꯒꯤ ꯑꯃꯦꯔꯤꯀꯥꯁꯤꯅ ꯌꯥꯝꯅ ꯀꯟꯅ ꯏꯔꯥꯟꯁꯤꯗ ꯍꯧꯔꯦ꯫ ꯍꯧꯕ ꯍꯥꯏꯕꯗꯤ ꯅ꯭ꯌꯨꯀ꯭ꯂꯤꯌꯔ ꯗꯤꯜꯁꯤꯒꯤ꯫ ꯑꯗꯨ ꯏꯔꯥꯟꯒꯤ ꯇꯔꯞꯇꯒꯤ ꯍꯥꯏꯔꯛꯏꯁꯤꯅꯕꯨ, ꯑꯍꯥꯟꯕꯗ ꯅꯈꯣꯏ ꯃꯈꯩꯅ, ꯑꯃꯦꯔꯤꯀꯥ ꯑꯃꯁꯨꯡ ꯏꯖꯔꯥꯌꯦꯜꯅ ꯏꯔꯥꯟꯒꯤ ꯃꯊꯛꯇ ꯁ꯭ꯇ꯭ꯔꯥꯏꯛ ꯇꯧꯈꯤꯕ, ꯏꯔꯥꯟꯒꯤ ꯃꯊꯛꯇ ꯑꯀꯜꯕ ꯇꯧꯈꯤꯕ ꯑꯁꯤ ꯄꯨꯝꯅꯃꯛꯁꯤꯒꯤ ꯑꯂꯥꯜꯕ ꯑꯃ ꯐꯣꯡꯗꯣꯔꯛꯎ ꯁꯤꯅꯤ ꯏꯔꯥꯟꯒꯤ ꯇꯔꯞꯇꯒꯤ ꯍꯥꯏꯔꯤꯁꯦ꯫ ꯑꯗꯨꯒꯤ ꯃꯇꯨꯡꯗ ꯋꯥꯔꯤ ꯁꯥꯟꯅꯔꯁꯨ ꯁꯥꯟꯅꯅꯤ ꯁꯤꯅꯤ꯫ ꯃꯥꯁꯨ ꯄꯋꯥꯔ ꯑꯃꯗꯅ ꯄꯥꯏꯔꯤꯁꯦ꯫ ꯑꯗꯨꯒ ꯂꯣꯒꯦꯗ ꯏꯔꯥꯟ ꯃꯅꯨꯡꯗ ꯍꯧꯖꯤꯛ ꯌꯥꯝ ꯀꯟꯅ ꯑꯞꯒ꯭ꯔꯦꯗꯁꯦ ꯇꯧꯔꯦꯕ, ꯈꯨꯠꯁꯨ ꯈꯨꯠꯂꯥꯏꯗꯩ ꯍꯧꯅ ꯑꯃ ꯑꯃꯗꯩ ꯍꯧꯅ꯫ ꯈꯪꯉꯤ ꯃꯥꯏ ꯃꯊꯛꯇ ꯁꯣꯏꯗꯃꯛꯀꯤ ꯂꯥꯟꯁꯦ ꯇꯥꯔꯛꯀꯅꯤ ꯍꯥꯏꯕ꯫ ꯑꯗꯨꯒ ꯍꯧꯖꯤꯛ ꯑꯃꯦꯔꯤꯀꯥꯒꯤ ꯇꯔꯞꯇꯒꯤꯁꯨ ꯋꯥ ꯑꯃꯒ, ꯌꯨꯔꯦꯅꯤꯌꯝ ꯏꯟꯔꯤꯆꯃꯦꯟ ꯇꯧꯈꯤꯕ ꯌꯨꯔꯦꯅꯤꯌꯝ ꯃꯈꯩꯁꯦ ꯏꯔꯥꯟꯗ ꯍꯧꯖꯤꯛꯁꯨ ꯂꯩꯁꯤꯅꯤ ꯍꯥꯏꯔꯤꯁꯦ꯫ ꯑꯗꯨ ꯑꯣꯏꯔꯗꯤ ꯃꯈꯣꯏꯅ ꯕꯪꯀꯔ ꯕ꯭ꯂꯥꯁꯇꯔ ꯕꯝ ꯊꯥꯗꯈꯤꯕ ꯅꯇꯥꯟꯁ, ꯐꯣꯔꯗꯣ, ꯑꯃ ꯑꯃꯗ ꯁꯤ ꯈꯣꯇꯤ ꯑꯣꯏꯗꯕ, ꯏꯔꯥꯟꯒꯤ ꯃꯥꯡꯗꯕ, ꯏꯔꯥꯟꯒꯤ ꯀꯩꯁꯨ ꯃꯥꯡꯍꯧꯗ꯭ꯔꯕ꯫ ꯑꯗꯨꯅ ꯃꯈꯣꯏꯅ ꯑꯃꯨꯛꯀ ꯅ꯭ꯌꯨꯀ꯭ꯂꯤꯌꯔꯗꯤ ꯃꯥꯡꯈꯤꯕ ꯇꯥꯔꯗꯤ ꯑꯗꯨꯒꯤ ꯁ꯭ꯇ꯭ꯔꯥꯏꯛꯇꯨꯗ ꯌꯨꯔꯦꯅꯤꯌꯝꯁꯤ ꯃꯥꯗ꯭ꯔꯗꯤ ꯃꯈꯣꯏꯒꯤ ꯅ꯭ꯌꯨꯀ꯭ꯂꯤꯌꯔ ꯃꯈꯣꯏꯒꯤ ꯐꯦꯁꯤꯂꯤꯇꯤꯁꯤ ꯗꯤꯁꯇ꯭ꯔꯣꯏ ꯑꯣꯏꯈꯤꯕ ꯇꯥꯔꯗꯤ ꯑꯃꯦꯔꯤꯀꯥꯅ ꯍꯧꯖꯤꯛ ꯋꯥꯔꯤ ꯁꯥꯟꯅꯁꯤ ꯍꯥꯏꯔꯛꯂꯣꯏ ꯌꯥꯕ꯫ ꯗꯤꯁꯇ꯭ꯔꯣꯏ ꯑꯣꯏꯗꯕꯒꯤ ꯃꯔꯝ ꯑꯣꯏꯕꯗꯨꯅꯕꯨ ꯋꯥꯔꯤ ꯁꯥꯟꯅꯁꯤ ꯍꯥꯏꯔꯛꯏꯕꯅꯦꯕ꯫ ꯍꯧꯖꯤꯛ ꯑꯃꯨꯛꯀ ꯅ꯭ꯌꯨꯀ꯭ꯂꯤꯌꯔ ꯗꯤꯜ ꯇꯧꯁꯤ ꯍꯥꯏꯔꯛꯏꯕꯅꯦꯕ꯫ ꯑꯁꯤꯗꯁꯨ ꯃꯌꯥꯝ ꯈꯪꯂꯣ꯫ ꯅꯨꯡꯉꯥꯏꯕ ꯄꯥꯎ, ꯒꯥꯖꯥ ꯃꯅꯨꯡꯗ ꯚꯤꯗꯤꯑꯣ ꯑꯅꯤꯅꯤ ꯂꯥꯛꯏꯁꯦ꯫ ꯑꯃꯅꯕꯨ ꯕꯤꯜꯗꯤꯡ ꯀꯤꯟꯊꯕꯗ ꯃꯤꯑꯣꯏ ꯑꯃ ꯁꯤꯕꯒꯤ ꯑꯗꯨꯗꯩꯗꯤ ꯃꯤꯑꯣꯏ ꯃꯉꯥ ꯑꯃ ꯌꯥꯝ ꯁꯥꯊꯤꯅ ꯁꯣꯛꯄꯒꯤ, ꯑꯗꯨꯁꯨ ꯁꯤꯕꯩ ꯍꯥꯂꯠꯇꯅꯤ꯫ ꯑꯃꯅꯕꯨ ꯑꯩꯈꯣꯏꯒꯤ ꯕꯨꯜꯗꯣꯖꯔ ꯌꯨꯝ ꯊꯨꯒꯥꯏꯅꯤꯡꯉꯥꯏ, ꯑꯗꯨꯗ ꯑꯃꯅꯕꯨ ꯌꯥꯁꯤꯟ 105, ꯑꯗꯨꯅ ꯄꯨꯔꯥ ꯗꯤꯁꯇ꯭ꯔꯣꯏ꯫ ꯑꯃꯅꯕꯨ ꯅꯣꯡꯃꯩꯅ ꯀꯥꯞꯄꯗ ꯑꯃꯁꯨ ꯆꯣꯡꯊꯕꯗ, ꯆꯣꯡꯊꯕꯗꯨꯒꯤ ꯂꯣꯒꯦꯗ ꯑꯗꯨꯝꯁꯨ ꯅꯝꯗꯅ ꯀꯥꯞꯂꯝꯂꯦ꯫ ꯑꯜ ꯀꯥꯁꯤꯝꯒꯤ ꯇꯔꯞꯇꯒꯤ ꯈꯥꯟ ꯌꯨꯅꯨꯁꯇꯅꯤ ꯑꯁꯦ, ꯒꯖꯥ ꯃꯅꯨꯡꯗ꯫ ꯁꯤꯁꯐꯥꯌꯔꯁꯦ ꯑꯃꯦꯔꯤꯀꯥꯒꯤ ꯇꯔꯞꯇꯒꯤ ꯑꯍꯥꯟꯕꯗ ꯍꯃꯥꯁꯀꯤ ꯇꯔꯞꯇꯒꯤ ꯁ꯭ꯇꯦꯠꯃꯦꯟꯅꯤ꯫ ꯖꯕ ꯇꯛ ꯃꯣꯔ ꯀꯣꯔꯤꯗꯣꯔ ꯍꯥꯏꯅ ꯍꯧꯖꯤꯛꯀꯤ ꯃꯌꯥꯏꯗ ꯑꯃ ꯁꯝꯅꯅ ꯆꯠꯈ꯭ꯔꯤꯁꯦ, ꯑꯁꯤꯗ ꯖꯕ ꯇꯛ IDF ꯂꯩꯔꯤ ꯐꯥꯎꯕ ꯁꯤꯁꯐꯥꯌꯔ ꯇꯧꯔꯣꯏ ꯍꯥꯏꯅ꯫ ꯁꯤꯁꯐꯥꯌꯔ ꯈꯔ ꯀꯔꯤꯝꯇ ꯃꯋꯥ ꯂꯧꯗꯦ, ꯍꯣꯁꯇꯦꯖꯦꯁ ꯗꯤꯜ ꯈꯔ ꯀꯔꯤꯝꯇ ꯃꯋꯥ ꯂꯧꯗꯦ ꯍꯥꯏꯅ ꯍꯃꯥꯁꯀꯤ ꯇꯔꯞꯇꯒꯤꯅꯤ ꯍꯥꯏꯔꯤꯁꯦ꯫ ꯖꯕ ꯇꯛ ꯒꯥꯖꯥ ꯄꯨꯔꯥ ꯈꯥꯂꯤ ꯇꯧꯕ ꯃꯊꯧ ꯇꯥꯅꯤ, ꯄꯨꯔꯥ ꯃꯅꯤꯡ ꯍꯟꯕ ꯃꯊꯧ ꯇꯥꯅꯤ, ꯑꯗꯨꯒ ꯁꯤꯁꯐꯥꯌꯔ, ꯑꯗꯨꯒ ꯁꯤꯁꯐꯥꯌꯔꯗꯨꯁꯨ 60 ꯗꯦꯖꯀꯤ ꯅꯠꯇꯦ, ꯄꯥꯔꯃꯅꯦꯟ ꯁꯤꯁꯐꯥꯌꯔ꯫ ꯍꯃꯥꯁ ꯍꯧꯖꯤꯛ ꯄꯨꯔꯥ ꯑꯦꯛꯇꯤꯞꯅꯤ ꯒꯥꯖꯥ ꯃꯅꯨꯡꯗ, ꯍꯔꯦꯛ ꯃꯐꯝꯗ ꯍꯧꯖꯤꯛ ꯑꯦꯛꯇꯤꯞꯅꯤ꯫ ꯐꯤꯂꯤꯁꯇꯤꯅꯤ ꯍꯧꯖꯤꯛ ꯌꯧꯕꯗ ꯃꯤ ꯅꯤꯄꯥꯜ ꯁꯨꯔꯦ꯫ ꯍꯣꯁꯄꯤꯇꯥꯜꯒꯤ ꯍꯥꯂꯠ ꯈꯔꯥꯕꯅꯤ, ꯀꯥꯔꯟ ꯂꯩꯇꯦ, ꯊꯥꯎ ꯂꯩꯇꯦ꯫ ꯊꯥꯎ ꯃꯔꯛꯁꯤꯗ ꯆꯪꯂꯛꯇꯕ ꯇꯥꯔꯒꯗꯤ ꯅꯍꯥ 100ꯒꯤ ꯃꯊꯛꯇ, ꯃꯗꯨꯗ ꯑꯅꯥꯕ ꯄꯦꯁꯦꯟ ꯃꯤ ꯂꯤꯁꯤꯡ ꯂꯤꯁꯤꯡ ꯃꯩ ꯃꯨꯠꯈꯤꯕꯗ, ꯖꯦꯅꯦꯔꯦꯇꯔꯒꯤ ꯊꯥꯎ ꯂꯣꯏꯈꯤꯕꯗ ꯂꯣꯏꯅ ꯁꯤꯔꯦ꯫ ꯒꯖꯥꯒꯤ ꯄꯥꯎꯅꯦ ꯑꯗꯣ꯫ UNꯒꯤ ꯇꯔꯞꯇꯒꯤ ꯁ꯭ꯇꯦꯠꯃꯦꯟꯅꯤ, ꯑꯜ ꯖꯖꯤꯔꯥꯒꯤ ꯇꯔꯞꯇꯒꯤꯁꯨ꯫ ꯍꯧꯖꯤꯛ ꯃꯤꯑꯣꯏ ꯃꯉꯥ ꯑꯃ ꯌꯥꯝ ꯁꯥꯊꯤꯅ ꯁꯣꯛꯂꯤꯕ ꯍꯥꯏꯕꯁꯤ ꯈꯥꯟ ꯌꯨꯅꯨꯁꯇ ꯕꯤꯜꯗꯤꯡ ꯀꯤꯟꯊꯔꯛꯄ ꯑꯦꯛꯁꯄ꯭ꯂꯣꯁꯤꯞ ꯑꯣꯏꯍꯜꯂꯒ, ꯑꯃꯅꯕꯨ ꯌꯨꯝ ꯊꯨꯒꯥꯏꯔꯤꯉꯩ ꯀꯥꯟꯗ ꯑꯃꯕꯨ ꯀꯥꯞꯂꯦ, ꯌꯥꯁꯤꯟ 105ꯅ꯫ ꯑꯃꯁꯤꯅ ꯑꯃꯨꯛꯀ, ꯑꯃꯗꯨ ꯀꯥꯞꯂꯤꯉꯩꯗ ꯐꯥꯎ ꯑꯃꯁꯤ ꯊꯕꯛ ꯁꯨꯗꯨꯅ ꯂꯩꯔꯤ꯫ ꯃꯅꯥꯛꯇꯅꯤ, ꯅꯤꯡ ꯃꯥꯡꯅꯤ ꯁꯨꯝ꯫ ꯊꯕꯛ ꯁꯨꯗꯨꯅ ꯂꯩꯔꯒ ꯉꯁꯥꯏꯒꯤ ꯑꯃ ꯃꯈꯣꯜꯁꯤ ꯇꯥꯕꯗ ꯑꯃꯁꯤ ꯒꯥꯔꯤꯗꯩ ꯆꯣꯡꯊꯕꯒ ꯑꯗꯨꯝ ꯀꯥꯞꯂꯦ꯫ ꯚꯤꯗꯤꯑꯣꯗꯨ ꯏꯂꯪ ꯂꯪꯅ ꯎꯔꯝꯅꯤ꯫ ꯚꯤꯗꯤꯑꯣꯗꯣ ꯑꯜ ꯖꯖꯤꯔꯥꯗ ꯏꯂꯪ ꯂꯪꯅ ꯂꯩꯔꯝꯅꯤ꯫ ꯁꯤ ꯒꯖꯥꯒꯤ ꯄꯥꯎꯅꯤ꯫ ꯑꯇꯩ ꯑꯇꯩ ꯃꯌꯥꯝ ꯑꯃ, ꯁꯤꯔꯤꯌꯥꯗꯁꯨ ꯁꯤꯌꯥꯒꯤ ꯑꯣꯟꯊꯣꯛꯅ ꯆꯥꯎꯈ꯭ꯔꯕ ꯂꯤꯗꯔ ꯃꯣꯜꯕꯤ ꯑꯃ ꯍꯥꯠꯇꯣꯛꯂꯝꯂꯦ꯫ ꯑꯗꯨꯅꯁꯨ ꯁꯤꯔꯤꯌꯥ ꯃꯅꯨꯡꯗꯁꯨ ꯀꯔꯤꯒꯨꯝꯕ ꯊꯣꯛꯂꯛꯄ ꯌꯥꯏ꯫ ꯌꯃꯟꯒꯤ ꯇꯔꯞꯇꯒꯤꯁꯨ ꯔꯦꯗ ꯁꯤꯗ ꯌꯥꯝꯅ ꯅꯩꯔꯤ꯫ ꯍꯧꯖꯤꯛ ꯐꯥꯎ ꯖꯍꯥꯖ ꯑꯍꯨꯝ ꯁꯨꯈ꯭ꯔꯦ꯫ ꯀ꯭ꯔꯨ ꯃꯦꯝꯕꯔ ꯑꯔꯥꯡ ꯍꯥꯏꯔꯛꯄꯗꯤ ꯖꯍꯥꯖꯀꯤ ꯃꯤꯑꯣꯏ 15 ꯐꯥꯗꯨꯅ ꯄꯨꯈꯤꯕꯒꯤ ꯋꯥꯅꯤ꯫ ꯍꯧꯖꯤꯛ ꯒ꯭ꯔꯤꯛꯀꯤ ꯇꯔꯞꯇꯒꯤ ꯍꯥꯏꯔꯛꯏꯁꯤꯅꯕꯨ ꯑꯃꯗꯒꯤ ꯃꯉꯥ ꯐꯥꯎ ꯁꯤꯕꯒꯤ ꯋꯥꯅꯤ ꯍꯥꯏꯅ ꯄꯥꯎ ꯑꯃꯁꯨ ꯍꯥꯏꯔꯛꯏ꯫ ꯍꯧꯖꯤꯛꯀꯤ ꯔꯦꯗ ꯁꯤꯗ ꯐꯨꯜ ꯀꯟꯇ꯭ꯔꯣꯜꯅꯤ ꯍꯧꯖꯤꯛ ꯌꯃꯟꯒꯤ꯫ ꯌꯃꯟꯒꯤ ꯇꯔꯞꯇꯒꯤ ꯕꯦꯟ ꯒꯨꯔꯤꯌꯟ ꯑꯦꯌꯥꯔꯄꯣꯔꯠ, ꯏꯟꯇꯔꯅꯦꯁꯅꯦꯜ ꯑꯦꯌꯥꯔꯄꯣꯔꯠꯇ ꯐꯤꯂꯤꯁꯇꯤꯟ 2, ꯃꯗꯨꯗꯩꯗꯤ ꯑꯃꯅꯕꯨ ꯍꯥꯏꯄꯔꯁꯣꯅꯤꯛ, ꯃꯈꯣꯏꯒꯤ ꯀꯩꯅꯣ ꯍꯥꯏ, ꯃꯃꯤꯡꯗꯨ ꯍꯦꯛꯇ ꯀꯥꯎꯋꯦ ꯑꯗꯨꯒꯤ ꯃꯃꯤꯡꯗꯣ, ꯑꯗꯨꯁꯨ ꯀꯥꯞꯁꯤꯜꯂꯛꯄꯅ ꯃꯔꯝ ꯑꯣꯏꯔꯒ ꯉꯔꯥꯡ ꯗꯤꯟ ꯑꯃ ꯏꯖꯔꯥꯌꯦꯜꯒꯤ ꯑꯦꯌꯥꯔꯄꯣꯔꯠ, ꯍꯧꯖꯤꯛꯀꯤ ꯕꯦꯟ ꯒꯨꯔꯤꯌꯟ ꯑꯦꯌꯥꯔꯄꯣꯔꯠꯁꯤ ꯉꯔꯥꯡ ꯗꯤꯟ ꯑꯃ ꯐ꯭ꯂꯥꯏꯠ ꯂꯣꯏꯅ ꯀꯦꯟꯁꯦꯜꯅꯤ꯫ ꯌꯃꯟꯅ ꯍꯥꯏꯔꯤ, ꯖꯕ ꯇꯛ ꯒꯥꯖꯥꯗꯒꯤ ꯂꯥꯟ ꯂꯦꯞꯇ꯭ꯔꯤ ꯐꯥꯎ ꯌꯃꯟꯅ ꯁ꯭ꯇ꯭ꯔꯥꯏꯛ ꯑꯦꯇꯦꯛ ꯇꯧꯕ ꯁꯨꯛꯂꯦꯞ ꯂꯦꯞꯂꯣꯏ ꯍꯥꯏꯅ ꯌꯃꯟꯒꯤ ꯁ꯭ꯇꯦꯠꯃꯦꯟꯅꯤ ꯁꯤ꯫ ꯑꯗꯣ ꯍꯧꯖꯤꯛ ꯅꯨꯡꯉꯥꯏꯕ ꯄꯥꯎ ꯍꯥꯏꯕꯕꯨ, ꯃꯈꯣꯏꯒꯤꯁꯨ ꯍꯧꯖꯤꯛ ꯁꯤꯗ ꯏꯝꯄꯣꯔꯇꯦꯟ ꯑꯣꯏꯔꯤꯕ ꯄꯥꯎ ꯑꯃ ꯑꯩꯅ ꯈꯪꯅꯤꯡꯕ ꯑꯃ ꯍꯥꯏꯕꯕꯨ, ꯑꯩ ꯊꯤꯔꯤꯕꯅꯤ, ꯉꯁꯥꯏꯗꯒꯤ ꯊꯤꯔꯝꯃꯤꯕꯅꯤꯀꯣ꯫ ꯍꯧꯖꯤꯛ ꯄꯥꯎ ꯈꯨꯗꯤꯡꯃꯛꯅꯗꯤ ꯍꯥꯏꯔꯛꯏ, ꯈꯥꯟ ꯌꯨꯅꯨꯁꯇ ꯕꯤꯜꯗꯤꯡ ꯑꯦꯛꯁꯄ꯭ꯂꯣꯁꯤꯞ ꯑꯣꯏꯕꯗ ꯃꯤꯑꯣꯏ ꯑꯃ ꯁꯤꯔꯦ, ꯃꯤꯑꯣꯏ ꯃꯉꯥ ꯃꯌꯥꯝ ꯁꯥꯊꯤꯅ ꯁꯣꯛꯂꯦ ꯍꯥꯏꯅ ꯍꯔꯦꯛ ꯄꯥꯎꯗ ꯂꯥꯛꯂꯦ꯫ ꯑꯗꯨꯒ ꯍꯧꯖꯤꯛ ꯃꯈꯣꯏꯒꯤ ꯕꯨꯜꯗꯣꯖꯔ ꯑꯅꯤꯈꯛꯇ ꯑꯃꯈꯛꯄꯨ ꯐꯣꯡꯅ ꯀꯥꯞꯈ꯭ꯔꯤꯕ ꯍꯥꯏ, ꯑꯍꯩꯒꯤ ꯚꯤꯗꯤꯑꯣ ꯀꯔꯥ, ꯑꯍꯩꯒꯤ ꯅ꯭ꯌꯨꯁ ꯀꯔꯥ ꯌꯥꯕ? ꯚꯤꯗꯤꯑꯣ ꯈꯛꯇꯅ ꯃꯥꯅ ꯔꯤꯂꯤꯁ ꯇꯧꯔꯛꯏꯕ ꯍꯥꯏ, ꯅ꯭ꯌꯨꯁ ꯀꯔꯥ ꯌꯥꯕ? ꯃꯥꯏ ꯅ꯭ꯌꯨꯁ ꯊꯤ ꯐꯪꯗꯦ꯫ ꯑꯗꯣ ꯑꯩꯅ ꯑꯁꯤꯗ ꯂꯧꯏ, ꯃꯤꯑꯣꯏ ꯑꯅꯤꯅꯦ ꯑꯩꯅ ꯁꯤꯔꯤꯁꯦ꯫ ꯑꯃꯅꯕꯨ ꯉꯁꯥꯏ ꯃꯈꯣꯏꯒꯤ ꯄꯥꯎ ꯕꯤꯜꯗꯤꯡ ꯅꯝꯊꯔꯛꯄꯗ ꯃꯉꯥ ꯑꯃ ꯏꯟꯖꯨꯌꯔ, ꯑꯃ ꯁꯤꯔꯦ꯫ ꯑꯃꯅꯕꯨ ꯍꯧꯖꯤꯛ ꯏꯃꯥꯡꯗ, ꯏꯃꯥꯡꯗ ꯍꯥꯏꯕꯗꯤ ꯚꯤꯗꯤꯑꯣ ꯍꯥꯏꯗꯨꯅꯤ ꯍꯥꯏꯔꯤꯁꯦ, ꯑꯩꯅ ꯃꯌꯥꯝ ꯂꯥꯟꯅ ꯂꯧꯈꯤꯅꯤ ꯍꯥꯏꯗ ꯑꯃꯒ꯫ ꯑꯗꯨꯅ ꯍꯧꯖꯤꯛ ꯁꯥꯐꯅꯤ꯫ ꯑꯗꯨꯒꯤ ꯃꯇꯨꯡꯗ ꯉꯁꯥꯏꯒꯤ ꯍꯃꯥꯁꯅ ꯍꯥꯏꯈꯤꯕꯒꯤ ꯃꯇꯨꯡꯁꯤꯗ, ꯖꯕ ꯇꯛ IDF ꯊꯣꯛꯇ꯭ꯔꯤ ꯐꯥꯎ ꯁꯤꯁꯐꯥꯌꯔ ꯇꯧꯔꯣꯏ ꯍꯥꯏꯈꯤꯕꯒꯤ ꯃꯇꯨꯡꯗ, ꯅꯥꯔꯕ ꯃꯇꯨꯡꯗ ꯑꯃꯦꯔꯤꯀꯥꯅ ꯑꯃꯨꯛꯀ ꯈꯤꯇꯪ ꯅꯔꯃꯤ ꯑꯣꯏꯔꯕ, ꯏꯖꯔꯥꯌꯦꯜꯁꯦ ꯕꯍꯨꯠ ꯂꯦꯚꯦꯜꯁꯦ ꯃꯥꯒꯤ ꯃꯉꯛꯇꯩ ꯊꯥꯎꯁꯦ ꯂꯧꯊꯣꯛꯈ꯭ꯔꯕ ꯍꯟꯗꯛ ꯃꯄꯣꯛꯇ꯫ ꯑꯗꯨꯒꯤ ꯃꯊꯛꯇ ꯍꯧꯖꯤꯛ ꯑꯦꯛꯇꯤꯚ ꯑꯣꯏꯔꯛꯏꯁꯦ ꯒꯥꯖꯥ ꯃꯅꯨꯡꯗ꯫ ꯑꯁꯤꯅ ꯃꯔꯝ ꯑꯣꯏꯔꯒ ꯑꯃꯨꯛꯀ ꯑꯃꯦꯔꯤꯀꯥꯒꯤ ꯇꯔꯞꯇꯒꯤ ꯁꯤꯁꯐꯥꯌꯔꯁꯦ ꯁꯤꯒꯤ ꯍꯞꯇꯥꯁꯤꯗ ꯅꯠꯇ꯭ꯔꯒ ꯅꯍꯤ ꯍꯌꯦꯡꯁꯤꯗ ꯂꯥꯎꯊꯣꯔꯛꯑꯅꯤ ꯍꯥꯏꯅ ꯑꯃꯨꯛꯀ ꯁꯤꯝꯒ ꯍꯥꯏꯔꯛꯑꯦꯕ꯫ ꯑꯗꯨ ꯑꯣꯏꯔꯗꯤ ꯉꯁꯥꯏ ꯍꯃꯥꯁꯅ ꯍꯥꯏꯕꯁꯤ ꯃꯈꯣꯏ ꯌꯥꯒꯗꯣꯏ ꯊꯣꯛꯄ ꯃꯊꯧ ꯇꯥꯅꯕ꯫ ꯊꯣꯛꯇ꯭ꯔꯦ, ꯑꯥꯔꯣꯏ ꯍꯦꯟꯅ ꯂꯥꯟꯁꯦ ꯑꯥꯔꯣꯏ ꯍꯦꯟꯅ ꯀꯨꯝꯈ꯭ꯔꯅꯕ꯫ ꯑꯗꯨꯒꯤ ꯃꯊꯛꯇ ꯑꯔꯕ ꯀꯟꯇ꯭ꯔꯤ ꯃꯈꯩꯅꯁꯨ ꯗꯣꯅꯥꯜꯗ ꯇ꯭ꯔꯝꯞꯀꯤ ꯃꯊꯛꯇ ꯌꯥꯝ ꯁꯥꯊꯤꯅ ꯄ꯭ꯔꯦꯁꯔ ꯅꯥꯕ, ꯌꯥꯝ ꯁꯥꯊꯤꯅ, ꯑꯗꯨꯅ ꯃꯥ ꯁꯤꯁꯐꯥꯌꯔ ꯇꯧꯕ ꯃꯊꯧ ꯇꯥꯔꯅꯕ ꯍꯟꯗꯛ꯫ ꯑꯗꯨꯅꯤ ꯍꯧꯖꯤꯛ ꯄꯥꯎ ꯍꯥꯏꯕꯨ ꯁꯤ ꯍꯥꯏꯔꯒ ꯂꯣꯏꯖꯔꯦ꯫ ꯅꯍꯤꯒꯤꯗꯤ ꯍꯣꯔꯦꯟ ꯄꯨꯡ 12ꯒꯤꯗꯃꯛ ꯎꯅꯔꯁꯤ꯫ ꯁꯂꯥꯝ ꯑꯂꯩꯀꯨꯝ꯫